ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯆꯨꯔꯆꯥꯟꯗꯄꯨꯔ ꯖꯤꯂꯥꯗ ꯉꯁꯤ ꯈꯨꯠꯁꯨ ꯈꯨꯠꯂꯥꯏ ꯀꯌꯥꯃꯔꯨꯝ ꯁꯔꯀꯥꯔꯗ ꯁꯔꯦꯟꯗꯔ ꯇꯧꯔꯛꯈ꯭ꯔꯦ꯫ ꯔꯥꯖ꯭ꯌꯄꯥꯜ ꯑꯖꯌ ꯀꯨꯃꯥꯔ ꯚꯜꯂꯥꯅ ꯉꯁꯤ ꯀꯥꯡꯄꯣꯛꯄꯤ ꯑꯃꯁꯨꯡ ꯁꯦꯅꯥꯄꯇꯤ ꯖꯤꯂꯥꯗ IT centre ꯁꯪꯒꯥꯈ꯭ꯔꯦ꯫ Media as Force Multiplier for Climate Action ꯍꯥꯏꯕꯁꯤꯗ ꯅꯣꯡꯃꯒꯤ ꯑꯣꯏꯕ ꯃꯦꯗꯤꯌꯥ ꯋꯥꯔꯛꯁꯣꯞ ꯑꯃ ꯉꯁꯤ ꯏꯝꯐꯥꯜꯒꯤ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 119ꯁꯨꯕ ꯏꯄꯤꯁꯣꯗ ꯍꯌꯦꯡ ꯑꯌꯨꯛ ꯄꯨꯡ 11ꯗ ꯁꯟꯗꯣꯛꯀꯅꯤ ꯑꯃꯁꯨꯡ ꯄ꯭ꯔꯙꯥꯟ ꯃꯟꯇ꯭ꯔꯤꯅ ꯂꯥꯛꯂꯤꯕ ꯅꯤꯡꯊꯧꯀꯥꯕ ꯅꯨꯃꯤꯠꯇ ꯕꯤꯍꯥꯔꯒꯤ ꯚꯒꯜꯄꯨꯔꯗꯒꯤ PM Kisan ꯁ꯭ꯀꯤꯝꯒꯤ 19ꯁꯨꯕ ꯏꯟꯁꯇꯣꯜꯃꯦꯟꯠ ꯌꯦꯟꯊꯣꯛꯀꯅꯤ꯫ ꯔꯥꯖ꯭ꯌꯄꯥꯜ ꯑꯖꯌ ꯀꯨꯃꯥꯔ ꯚꯜꯂꯥꯅ ꯃꯅꯤꯄꯨꯔꯒꯤ ꯆꯤꯡ ꯑꯃꯁꯨꯡ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯄꯨꯂꯤꯁꯇꯒꯤ ꯅꯝꯗꯨꯅ ꯂꯧꯈꯤꯕ ꯑꯥꯏꯟ ꯀꯥꯏꯅ ꯄꯥꯏꯔꯤꯕ ꯈꯨꯠꯂꯥꯏꯁꯤꯡ ꯑꯊꯨꯕ ꯃꯇꯝꯗ ꯁꯔꯀꯥꯔꯗ ꯄꯤꯈꯠꯂꯛꯅꯕ ꯑꯥꯄꯤꯜ ꯇꯧꯈꯤꯕ ꯑꯗꯨꯒꯤ ꯇꯨꯡꯗ ꯆꯨꯔꯆꯥꯟꯗꯄꯨꯔ ꯖꯤꯂꯥꯗ ꯉꯁꯤ ꯈꯨꯠꯁꯨ ꯈꯨꯠꯂꯥꯏ ꯀꯌꯥ ꯁꯔꯦꯟꯗꯔ ꯇꯧꯔꯛꯈ꯭ꯔꯦ꯫ ꯖꯤꯂꯥ ꯑꯗꯨꯒꯤ ꯇꯨꯏꯕꯣꯡꯗ ꯂꯩꯕ ꯑꯁꯥꯝ ꯔꯥꯏꯐꯜꯁꯀꯤ 27ꯁꯨꯕ ꯁꯦꯛꯇꯔꯗ ꯉꯁꯤ ꯈꯨꯠꯁꯨ ꯈꯨꯠꯂꯥꯏꯁꯤꯡ ꯚꯣꯂꯟꯇꯔꯤ ꯁꯔꯦꯟꯗꯔ ꯇꯧꯕꯒꯤ ꯊꯧꯔꯝ ꯄꯥꯡꯊꯣꯛꯈꯤ꯫ ꯁꯔꯦꯟꯗꯔ ꯇꯧꯔꯛꯄ ꯈꯨꯠꯂꯥꯏꯁꯤꯡ ꯑꯗꯨꯒꯤ ꯃꯅꯨꯡꯗ M16 rifle ꯑꯃ, 7.62 mmꯒꯤ SLR ꯑꯃ, AK rifle ꯑꯅꯤ, ꯏꯟꯁꯥꯁ ꯔꯥꯏꯐꯜ ꯑꯍꯨꯝ, 40 mmꯒꯤ M17, M79 ꯑꯅꯤ, 9 mm ꯀꯔꯕꯥꯏꯟ ꯃꯦꯁꯤꯟ ꯒꯟ ꯑꯃ, 51 ꯃꯣꯔꯇꯥꯔ ꯑꯃ, 303 ꯔꯥꯏꯐꯜ ꯑꯍꯨꯝ, ꯁꯤꯡꯒꯜ ꯕꯦꯔꯦꯜ ꯔꯥꯏꯐꯜ ꯑꯅꯤ, ꯖꯤꯂꯦꯇꯤꯟ ꯁ꯭ꯇꯤꯛ 64, 60 mm ꯄꯝꯄꯤꯒꯤ ꯃꯔꯨ 10 ꯑꯃꯗꯤ ꯑꯇꯩ ꯅꯣꯡꯃꯩ ꯃꯔꯨ ꯀꯌꯥꯃꯔꯨꯝ ꯌꯥꯎꯔꯤ꯫ ꯖꯣꯃꯤ ꯑꯃꯁꯨꯡ ꯀꯨꯀꯤ ꯀꯥꯡꯂꯨꯞꯁꯤꯡꯒꯤ ꯃꯤꯑꯣꯏꯁꯤꯡꯅ ꯈꯨꯠꯁꯨ ꯈꯨꯠꯂꯥꯏꯁꯤꯡ ꯑꯗꯨ ꯑꯁꯥꯝ ꯔꯥꯏꯐꯜꯁ, CRPF, ꯔꯥꯖ꯭ꯌꯒꯤ ꯁꯤꯚꯤꯜ ꯑꯦꯗꯃꯤꯅꯤꯁꯇ꯭ꯔꯦꯁꯟ, ꯄꯨꯂꯤꯁ ꯑꯃꯁꯨꯡ ꯏꯟꯇꯦꯂꯤꯖꯦꯟꯁ ꯑꯦꯖꯦꯟꯁꯤꯁꯤꯡꯒꯤ ꯃꯀꯣꯛ ꯊꯣꯡꯕ ꯑꯣꯐꯤꯁꯤꯌꯦꯜꯁꯤꯡꯒꯤ ꯃꯃꯥꯡꯗ ꯁꯔꯦꯟꯗꯔ ꯇꯧꯈꯤꯕꯅꯤ꯫ ꯃꯁꯤꯒꯤ ꯃꯇꯥꯡꯗ ꯑꯩꯈꯣꯏꯒꯤ ꯆꯨꯔꯆꯥꯟꯗꯄꯨꯔ ꯄꯥꯎꯃꯤ ꯐ꯭ꯔꯥꯟꯁꯤꯁ ꯁꯣꯉꯥꯇꯦꯒꯤ ꯄꯥꯎꯗꯝ ꯑꯃ꯫ ꯃꯅꯤꯄꯨꯔꯗ ꯁꯥꯟꯇꯤ ꯍꯟꯖꯤꯜꯂꯛꯅꯕ ꯅꯝꯗꯨꯅ ꯂꯧꯈꯤꯕ ꯑꯃꯗꯤ ꯑꯥꯏꯟꯅ ꯌꯥꯗꯕ ꯃꯑꯣꯡꯗ ꯁꯤꯖꯤꯟꯅꯔꯤꯕ ꯈꯨꯠꯂꯥꯏꯁꯤꯡ ꯄꯤꯈꯠꯂꯛꯅꯕ ꯔꯥꯖ꯭ꯌꯄꯥꯜꯅ ꯃꯤꯌꯥꯝꯗ ꯑꯄꯤꯜ ꯇꯧꯔꯛꯄ ꯃꯇꯨꯡ, ꯑꯁꯥꯝ ꯔꯥꯏꯐꯜꯁꯅ ꯑꯇꯣꯞꯄ ꯁꯦꯀ꯭ꯌꯨꯔꯤꯇꯤ ꯐꯣꯔꯁꯁꯤꯡ, ꯁ꯭ꯇꯦꯠ ꯏꯟꯇꯦꯂꯤꯖꯦꯟꯁ ꯑꯦꯖꯦꯟꯁꯤꯁ, ꯗꯤꯁꯇ꯭ꯔꯤꯛ ꯑꯦꯗꯃꯤꯅꯤꯁꯇ꯭ꯔꯦꯁꯟꯒ ꯈꯨꯠ ꯁꯝꯅꯔꯒ ꯖꯤꯂꯥ ꯑꯁꯤꯒꯤ ꯖꯧꯃꯤ ꯑꯃꯗꯤ ꯀꯨꯀꯤ ꯀꯝꯃ꯭ꯌꯨꯅꯤꯇꯤꯒꯤ ꯂꯨꯆꯤꯡꯕꯁꯤꯡꯒ ꯁꯥꯟꯇꯤ ꯄꯨꯔꯛꯅꯕꯒꯤ ꯈꯣꯡꯊꯥꯡꯗ ꯈꯨꯠꯂꯥꯏꯁꯤꯡ ꯑꯁꯥꯝ ꯔꯥꯏꯐꯜꯗ ꯁꯤꯟꯅꯅꯕ ꯋꯥꯔꯤ ꯁꯥꯗꯨꯅ ꯂꯥꯛꯈꯤꯕꯅꯤ꯫ ꯃꯁꯤꯒꯤ ꯃꯇꯨꯡ ꯂꯨꯆꯤꯡꯕꯁꯤꯡ ꯑꯁꯤꯅ ꯖꯤꯂꯥ ꯑꯁꯤꯒꯤ ꯃꯤꯌꯥꯝꯗ ꯈꯨꯠꯂꯥꯏꯁꯤꯡ ꯁꯔꯦꯟꯗꯔ ꯇꯧꯅꯕ ꯍꯥꯏꯕꯗꯒꯤ ꯉꯁꯤ ꯈꯨꯠꯂꯥꯏ 16 ꯑꯁꯤ ꯑꯁꯥꯝ ꯔꯥꯏꯐꯜꯁꯇ ꯁꯤꯟꯅꯈꯤꯕꯅꯤ꯫ ꯑꯁꯥꯝ ꯔꯥꯏꯐꯜꯁ, ꯑꯇꯣꯞꯄ ꯁꯦꯀ꯭ꯌꯨꯔꯤꯇꯤ ꯐꯣꯔꯁꯁꯤꯡ, ꯗꯤꯁꯇ꯭ꯔꯤꯛ ꯑꯦꯗꯃꯤꯅꯤꯁꯇ꯭ꯔꯦꯁꯟ ꯌꯥꯎꯅ ꯍꯣꯠꯅꯔꯛꯈꯤꯕ ꯊꯕꯛ ꯑꯗꯨꯒꯤ ꯃꯍꯩ ꯐꯪꯈꯤꯕꯒ ꯂꯣꯏꯅꯅ ꯖꯤꯂꯥ ꯑꯁꯤꯒꯤ ꯃꯤꯌꯥꯝ, ꯃꯔꯨ ꯑꯣꯏꯅ ꯏꯟꯈꯠꯂꯛꯂꯤꯕ ꯅꯍꯥꯁꯤꯡꯗ ꯍꯤꯡꯁꯥꯒꯤ ꯊꯕꯛ ꯊꯥꯗꯣꯛꯇꯨꯅ ꯔꯥꯖ꯭ꯌ ꯑꯁꯤꯗ ꯏꯪ ꯇꯞꯄ, ꯀꯥꯡꯂꯨꯞ ꯃꯁꯦꯜ ꯅꯨꯡꯁꯤꯅꯕ ꯑꯃꯗꯤ ꯑꯃꯠꯇ ꯑꯣꯏꯅ ꯆꯠꯃꯤꯟꯅꯗꯨꯅ ꯃꯅꯤꯄꯨꯔꯕꯨ ꯆꯥꯎꯈꯠꯄꯒꯤ ꯂꯝꯕꯤꯗ ꯄꯨꯔꯛꯅꯕ ꯉꯁꯤ ꯖꯤꯂꯥ ꯑꯁꯤꯗ ꯃꯔꯨ ꯍꯨꯟꯕ ꯉꯝꯈ꯭ꯔꯦ꯫ ꯑꯥꯀꯥꯁꯕꯥꯅꯤ ꯏꯝꯐꯥꯜꯒꯤ ꯄꯥꯎꯒꯤꯗꯃꯛ ꯇꯨꯏꯕꯨꯡ ꯚꯤꯂꯦꯖ, ꯆꯨꯔꯆꯥꯟꯄꯨꯔꯗꯒꯤ ꯐ꯭ꯔꯥꯟꯁꯤꯁ ꯆꯣꯉꯥꯇꯦ꯫ ꯊꯧꯕꯥꯜ ꯗꯤꯁꯇ꯭ꯔꯤꯛ ꯄꯨꯂꯤꯁ ꯀꯃꯥꯟꯗꯣꯅ ꯉꯁꯤ ꯅꯨꯡꯊꯤꯜ ꯂꯤꯂꯣꯡ ꯕꯖꯥꯔꯗ ꯊꯤꯍꯨꯝꯕꯒꯤ ꯊꯕꯛ ꯆꯠꯊꯕꯗ ꯍꯨꯔꯥꯜꯂꯛꯄ ꯒꯥꯔꯤ ꯑꯣꯏꯔꯝꯒꯅꯤ ꯆꯤꯡꯅꯕ ꯒꯥꯔꯤ ꯃꯆꯥ ꯃꯉꯥ ꯑꯃꯁꯨꯡ ꯀꯥꯔ ꯑꯃꯒ ꯀꯣꯟꯅꯅ ꯃꯤꯑꯣꯏ ꯑꯍꯨꯝ ꯐꯥꯔꯦ꯫ ꯒꯥꯔꯤꯁꯤꯡ ꯑꯃꯗꯤ ꯐꯥꯔꯕ ꯃꯤꯑꯣꯏꯁꯤꯡ ꯑꯗꯨ ꯂꯤꯂꯣꯡ ꯄꯨꯂꯤꯁ ꯑꯃꯁꯨꯡ ꯌꯥꯏꯔꯤꯄꯣꯛ ꯄꯨꯂꯤꯁꯇ ꯁꯤꯟꯅꯈ꯭ꯔꯦ ꯍꯥꯏꯔꯤ꯫ ꯑꯁꯥꯝ ꯔꯥꯏꯐꯜꯁꯅ ꯃꯅꯤꯄꯨꯔ ꯄꯨꯂꯤꯁ ꯑꯃꯗꯤ ꯑꯇꯩ ꯁꯦꯀ꯭ꯌꯨꯔꯤꯇꯤ ꯐꯣꯔꯁꯀ ꯈꯨꯠꯁꯝꯅꯗꯨꯅ ꯆꯠꯊꯕ ꯗ꯭ꯔꯥꯏꯚ ꯑꯃꯗ ꯎꯈ꯭ꯔꯨꯜ ꯖꯤꯂꯥꯒꯤ ꯇꯤ.ꯑꯦꯝ. ꯀꯁꯣꯡ ꯈꯨꯜꯒꯤ ꯑꯀꯣꯏꯕꯗ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ꯫ ꯔꯥꯖ꯭ꯌ ꯑꯁꯤꯗ ꯃꯌꯥꯏ ꯀꯥꯕ ꯅꯤꯁꯥ ꯄꯨꯊꯣꯛꯄ ꯊꯤꯡꯅꯕ ꯑꯃꯗꯤ ꯎꯃꯪ ꯋꯥꯃꯪ ꯀꯟꯅꯕꯒꯤ ꯄꯥꯟꯗꯝꯗ ꯉꯔꯥꯡ ꯆꯠꯊꯈꯤꯕ ꯗ꯭ꯔꯥꯏꯚ ꯑꯃꯗ ꯑꯦꯀꯔ 35ꯔꯣꯝꯗ ꯊꯥꯔꯝꯕ ꯄꯣꯄꯤ ꯄꯥꯝꯕꯤꯁꯤꯡ ꯑꯗꯨ ꯌꯥꯟꯊꯠꯇꯨꯅ ꯃꯥꯡꯍꯟꯈꯤꯕꯅꯤ꯫ ꯔꯥꯖ꯭ꯌꯄꯥꯜ ꯑꯖꯌ ꯀꯨꯃꯥꯔ ꯚꯜꯂꯥꯅ ꯉꯁꯤ ꯀꯥꯡꯄꯣꯛꯄꯤ ꯑꯃꯁꯨꯡ ꯁꯦꯅꯥꯄꯇꯤ ꯖꯤꯂꯥꯗ ꯑꯥꯏ.ꯇꯤ. ꯁꯦꯟꯇꯔ ꯑꯃꯃꯝ ꯁꯪꯒꯥꯈ꯭ꯔꯦ꯫ ꯔꯥꯖ꯭ꯌꯄꯥꯜꯅ ꯉꯁꯤ ꯑꯌꯨꯛ ꯄꯨꯡ 10 ꯑꯗꯨꯋꯥꯏꯗ ꯀꯥꯡꯄꯣꯛꯄꯤ ꯖꯤꯂꯥꯒꯤ ꯃꯣꯠꯕꯨꯡꯗ ꯂꯩꯕ ꯄ꯭ꯔꯦꯁꯤꯗꯦꯟꯁꯤ ꯀꯣꯂꯦꯖꯗ ꯑꯥꯏ.ꯇꯤ. ꯁꯦꯟꯇꯔ ꯑꯃ ꯁꯪꯒꯥꯈꯤ꯫ ꯃꯗꯨꯒꯤ ꯇꯨꯡꯗ ꯁꯦꯅꯥꯄꯇꯤ ꯖꯤꯂꯥꯒꯤ ꯗꯤ.ꯁꯤ. ꯑꯣꯐꯤꯁ ꯀꯝꯄ꯭ꯂꯦꯛꯁꯇꯁꯨ ꯑꯥꯏ.ꯇꯤ. ꯁꯦꯟꯇꯔ ꯑꯃ ꯁꯪꯒꯥꯈꯤ꯫ ꯁ꯭ꯔꯤ ꯚꯜꯂꯥꯅ ꯁꯦꯅꯥꯄꯇꯤ ꯖꯤꯂꯥꯒꯤ ꯗꯤ.ꯑꯦꯜ.ꯑꯣꯁꯤꯡ ꯑꯃꯁꯨꯡ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯤꯑꯣꯏꯁꯤꯡꯒꯁꯨ ꯋꯥꯔꯤ ꯁꯥꯅꯈꯤ꯫ ꯇꯨꯡꯗ ꯁꯦꯅꯥꯄꯇꯤꯗ ꯔꯥꯖ꯭ꯌꯄꯥꯜꯅ lieutenant colonel Robert T.A. Memorial open football ꯇꯣꯔꯅꯥꯃꯦꯟꯠꯀꯤ ꯃꯔꯤꯁꯨꯕ ꯑꯦꯗꯤꯁꯟꯒꯤ ꯐꯥꯏꯅꯦꯜ ꯃꯦꯆꯁꯨ ꯌꯦꯡꯈꯤ꯫ ꯅꯨꯄꯤꯁꯤꯡꯗ ꯁꯛꯇꯤ ꯄꯤꯕꯒꯤ ꯃꯇꯥꯡꯗ ꯅꯣꯡꯃꯒꯤ ꯑꯣꯏꯕ ꯁꯦꯃꯤꯅꯥꯔ ꯑꯃ ꯉꯁꯤ ꯌꯨꯅꯥꯏꯇꯦꯗ ꯀꯣꯂꯦꯖ ꯆꯥꯟꯗꯦꯜꯒꯤ ꯏꯟꯇꯔꯅꯦꯜ ꯀꯝꯄ꯭ꯂꯦꯟꯠ ꯁꯦꯜꯅ ꯁꯤꯟꯗꯨꯅ ꯄꯥꯡꯊꯣꯛꯈ꯭ꯔꯦ꯫ ꯊꯧꯔꯝꯗꯨꯗ ꯔꯤꯁꯣꯔꯁ ꯄꯔꯁꯟ ꯑꯣꯏꯅ ꯋꯥ ꯉꯥꯡꯈꯤꯕ ꯁꯦꯅꯤꯌꯔ ꯑꯦꯗꯚꯣꯀꯦꯠ ꯕꯤ.ꯄꯤ. ꯁꯥꯍꯨꯅ ꯅꯨꯄꯤꯁꯤꯡꯗ ꯁꯛꯇꯤ ꯄꯤꯕꯒꯤ ꯃꯇꯥꯡꯗ ꯃꯤꯌꯥꯝꯕꯨ ꯍꯦꯟꯅ ꯚꯥꯞ ꯇꯥꯍꯟꯅꯕ ꯑꯃꯗꯤ ꯅꯨꯄꯤꯃꯆꯥꯁꯤꯡꯕꯨ ꯃꯍꯩ ꯃꯁꯤꯡ ꯇꯝꯍꯟꯕꯒꯤ ꯇꯉꯥꯏꯐꯗꯕꯗꯨ ꯄꯟꯈꯤ꯫ ꯔꯥꯖ꯭ꯌ ꯑꯁꯤꯗ ꯔꯥꯖꯅꯤꯇꯤꯒꯤ ꯑꯣꯏꯕ ꯁꯣꯂꯨꯁꯟ ꯄꯨꯔꯛꯄꯒ ꯂꯣꯏꯅꯅ ꯁꯥꯟꯇꯤ ꯑꯃꯁꯨꯡ ꯇꯪꯗꯨ ꯂꯩꯇꯥꯕ ꯐꯤꯕꯝ ꯍꯟꯖꯤꯜꯍꯟꯅꯕ ꯔꯥꯖ꯭ꯌꯄꯥꯜ ꯑꯖꯌ ꯀꯨꯃꯥꯔ ꯚꯜꯂꯥꯗ ꯇꯛꯁꯤꯟꯅꯕ ꯁꯤ.ꯄꯤ.ꯑꯥꯏ.ꯒꯤ ꯁ꯭ꯇꯦꯠ ꯑꯦꯛꯁꯇꯦꯟꯗꯦꯗ ꯑꯦꯛꯖꯤꯀ꯭ꯌꯨꯇꯤꯚꯀꯤ ꯃꯤꯐꯝꯅ ꯋꯥꯔꯦꯞ ꯂꯧꯈ꯭ꯔꯦ꯫ ꯏꯝꯐꯥꯜꯒꯤ ꯏꯔꯥꯕꯣꯠ ꯚꯕꯟꯗ ꯉꯁꯤ ꯄꯥꯡꯊꯣꯛꯈꯤꯕ ꯃꯤꯐꯝꯗ ꯃꯅꯤꯄꯨꯔꯒꯤ ꯋꯥꯊꯣꯛ ꯑꯃꯗꯤ ꯔꯥꯁꯇ꯭ꯔꯄꯇꯤꯒꯤ ꯁꯥꯁꯟ ꯊꯝꯖꯤꯜꯂꯛꯄꯒꯤ ꯃꯇꯥꯡꯗ ꯀꯨꯞꯅ ꯈꯟꯅ ꯅꯩꯅꯈꯤ꯫ ꯂꯥꯟꯖꯦꯟꯅꯔꯤꯕꯁꯤꯡꯒꯤꯗꯃꯛ ꯔꯤꯍꯦꯕꯤꯂꯤꯇꯦꯠ ꯇꯧꯅꯕ ꯑꯈꯟꯅꯕ ꯏꯀꯣꯅꯣꯃꯤꯛ ꯄꯦꯀꯦꯖ ꯑꯃ ꯄꯤꯕꯅꯆꯤꯡꯕ ꯌꯥꯎꯅ ꯗꯥꯕꯤ ꯀꯌꯥꯁꯨ ꯔꯥꯖ꯭ꯌꯄꯥꯜꯗ ꯇꯛꯁꯤꯟꯅꯕ ꯃꯤꯐꯝ ꯑꯗꯨꯅ ꯋꯥꯔꯦꯞ ꯂꯧꯈꯤ꯫ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤ, ꯃꯁꯜꯁꯥꯅ ꯁꯤꯟꯗꯨꯅ ꯉꯁꯤ ꯏꯝꯐꯥꯜꯒꯤ ꯁꯦꯟꯇ꯭ꯔꯦꯜ ꯖꯦꯜ ꯑꯃꯁꯨꯡ ꯈꯥꯕꯩꯁꯣꯏꯗ ꯂꯩꯕ ꯁꯖꯤꯋꯥ ꯖꯦꯜꯗ ꯔꯥꯏꯠ ꯑꯣꯐ ꯄ꯭ꯔꯤꯖꯅꯔꯁ ꯍꯥꯏꯕ ꯊꯤꯝꯗ ꯅꯣꯡꯃꯒꯤ ꯑꯣꯏꯕ ꯂꯤꯒꯦꯜ ꯑꯦꯋꯦꯔꯅꯦꯁ ꯄ꯭ꯔꯣꯒ꯭ꯔꯥꯝꯁꯤꯡ ꯄꯥꯡꯊꯣꯛꯈ꯭ꯔꯦ꯫ ꯊꯧꯔꯝ ꯑꯗꯨꯗ ꯃꯁꯜꯁꯥꯒꯤ ꯄꯦꯇ꯭ꯔꯣꯜ ꯏꯟ ꯆꯤꯐꯁꯨ ꯑꯣꯏꯔꯤꯕ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ, ꯖꯁꯇꯤꯁ ꯗꯤ. ꯀ꯭ꯔꯤꯁꯅꯀꯨꯃꯥꯔ, ꯍꯥꯏ ꯀꯣꯔꯠ ꯑꯣꯐ ꯃꯅꯤꯄꯨꯔꯒꯤ ꯖꯖ, ꯖꯁꯇꯤꯁ ꯑꯦ. ꯕꯤꯃꯣꯜ, ꯖꯁꯇꯤꯁ ꯑꯦ. ꯒꯨꯅꯦꯁꯣꯔ ꯁꯔꯃ, ꯖꯁꯇꯤꯁ ꯒꯣꯜꯃꯩ ꯒꯥꯏꯐꯨꯜ ꯁꯤꯂꯨ ꯀꯕꯨꯏꯅꯆꯤꯡꯕ ꯁꯔꯨꯛ ꯌꯥꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯅꯨꯄꯤꯁꯤꯡꯅ ꯅꯨꯄꯤ ꯑꯣꯏꯕꯤꯒꯤ ꯑꯅꯥꯕꯕꯨ ꯂꯣꯠꯁꯤꯟꯗꯨꯅ ꯊꯝꯕ ꯊꯥꯗꯣꯛꯂꯁꯤ꯫ ꯆꯠꯂꯤꯕ ꯊꯥ ꯑꯁꯤꯒꯤ ꯂꯩꯄꯥꯛꯄꯣꯛꯄ, ꯌꯨꯝꯁꯀꯩꯁ, ꯁꯒꯣꯜꯁꯦꯟ ꯅꯨꯃꯤꯠ ꯈꯨꯗꯤꯡꯒꯤ ꯂꯦꯝꯅ ꯒꯥꯏꯅꯤ ꯑꯣꯟꯀꯣꯂꯣꯖꯤ ꯗꯣꯛꯇꯔ ꯇꯥꯟꯅꯕꯇ ꯅꯠꯇꯅ free pap smear test, breast screening, colposcopy ꯑꯃꯗꯤ ꯊꯥꯏꯔꯣꯏꯗ ꯁ꯭ꯀ꯭ꯔꯤꯅꯤꯡ ꯂꯦꯝꯅ ꯌꯦꯡꯊꯣꯛꯄꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ NABH ꯐꯪꯂꯕ American Oncology Institute, Babina Specialty Hospital, Sajiwa Jail Road, Khabeisoi, Imphal ꯏꯁꯇ ꯇꯥꯟꯅꯕꯤꯌꯨ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ Media as Force Multiplier for Climate Action ꯍꯥꯏꯕꯁꯤꯗ ꯅꯣꯡꯃꯒꯤ ꯑꯣꯏꯕ ꯃꯦꯗꯤꯌꯥ ꯋꯥꯔꯛꯁꯣꯞ ꯑꯃ ꯉꯁꯤ ꯏꯝꯐꯥꯜꯒꯤ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯊꯧꯔꯝꯗꯨꯗ ꯋꯥ ꯉꯥꯡꯕꯗ ꯔꯥꯖ꯭ꯌꯒꯤ ꯐꯣꯔꯦꯁ ꯑꯃꯁꯨꯡ ꯏꯟꯚꯥꯏꯔꯟꯃꯦꯟꯠ ꯑꯃꯗꯤ ꯀ꯭ꯂꯥꯏꯃꯦꯠ ꯆꯦꯟꯖꯀꯤ ꯄ꯭ꯔꯤꯟꯁꯤꯄꯥꯜ ꯁꯦꯀ꯭ꯔꯦꯇꯔꯤ ꯑꯔꯨꯟ ꯀꯨꯃꯥꯔ ꯁꯤꯟꯍꯥꯅ ꯍꯥꯏ, ꯔꯥꯖ꯭ꯌ ꯑꯁꯤꯗ ꯅꯦꯁꯅꯦꯜ ꯑꯦꯗꯥꯞꯇꯦꯁꯟ ꯐꯟꯗ ꯐꯣꯔ ꯀ꯭ꯂꯥꯏꯃꯦꯠ ꯆꯦꯟꯖ ꯄ꯭ꯔꯣꯖꯦꯛꯀꯤ ꯃꯈꯥꯗ ꯊꯕꯛ ꯀꯌꯥꯃꯔꯨꯝ ꯄꯥꯏꯈꯠꯂꯦ꯫ ꯃꯍꯥꯛꯅ ꯍꯥꯏ, ꯏꯝꯐꯥꯜ ꯋꯦꯁꯀꯤ ꯐꯌꯦꯡꯗ eco model carbon positive village ꯁꯦꯝꯒꯠꯂꯦ꯫ ꯏ-ꯃꯣꯕꯤꯂꯤꯇꯤ ꯄ꯭ꯔꯣꯖꯦꯛꯀꯤ ꯃꯈꯥꯗ ꯏ-ꯔꯤꯛꯁꯣ ꯀꯌꯥꯁꯨ ꯄꯤꯈ꯭ꯔꯦ꯫ ꯂꯣꯏꯅꯅ ꯇꯣꯉꯥꯟ ꯇꯣꯉꯥꯟꯕ ꯖꯤꯂꯥꯁꯤꯡꯗ ꯑꯣꯇꯣꯃꯦꯇꯦꯗ ꯋꯦꯗꯔ ꯁ꯭ꯇꯦꯁꯟ 17 ꯍꯥꯡꯗꯣꯛꯇꯨꯅ ꯊꯕꯛ ꯇꯧꯍꯜꯂꯦ ꯍꯥꯏꯅꯁꯨ ꯃꯍꯥꯛꯅ ꯃꯈꯥ ꯇꯥꯈꯤ꯫ ꯏꯗꯤꯇꯔꯁ ꯒꯤꯜꯗ ꯃꯅꯤꯄꯨꯔ ꯑꯃꯁꯨꯡ Directorate of Environment and Climate Changeꯅ ꯄꯨꯟꯅ ꯁꯤꯟꯕ ꯊꯧꯔꯝ ꯑꯗꯨꯗ ꯏꯟꯚꯥꯏꯔꯟꯃꯦꯟꯠ ꯑꯦꯟ ꯀ꯭ꯂꯥꯏꯃꯦꯠ ꯆꯦꯟꯖꯀꯤ ꯗꯥꯏꯔꯦꯛꯇꯔ ꯇꯤ ꯕ꯭ꯔꯖꯀꯨꯃꯥꯔ ꯁꯤꯡꯅ ꯍꯥꯏ, ꯆꯥꯎꯈꯠꯂꯛꯄꯒꯤ ꯃꯇꯨꯡ ꯏꯟꯅ ꯃꯤꯑꯣꯏꯕꯅ ꯄꯥꯏꯈꯠꯄ ꯇꯣꯉꯥꯟ ꯇꯣꯉꯥꯟꯕ ꯊꯕꯛ ꯊꯧꯔꯝꯁꯤꯡꯅ ꯑꯀꯣꯏꯕꯒꯤ ꯐꯤꯕꯝ ꯑꯃꯗꯤ ꯑꯏꯪ ꯑꯁꯥꯒꯤ ꯈꯜꯗ ꯆꯥꯎꯅ ꯑꯑꯣꯟꯕ ꯂꯥꯛꯂꯦ꯫ ꯃꯁꯤ ꯃꯇꯧ ꯀꯔꯝꯅ ꯊꯤꯡꯕ ꯉꯝꯒꯗꯒꯦ ꯍꯥꯏꯕꯒꯤ ꯃꯇꯥꯡꯗ ꯈꯟꯊꯕ ꯃꯇꯝꯁꯨ ꯑꯣꯏꯔꯦ꯫ ꯃꯍꯥꯛꯅ ꯍꯥꯏ꯫ ꯐꯥꯔꯁꯇ ꯑꯩꯈꯣꯏ ꯁ꯭ꯇꯦꯠꯀꯤ ꯈꯪꯃꯤꯟꯅꯅꯕ ꯍꯣꯠꯅꯔꯛꯄ ꯀꯥꯟꯗ, ꯄꯣꯂꯤꯁꯤ ꯌꯦꯡꯉꯛꯄ ꯀꯥꯟꯗ ꯑꯩꯅ ꯑꯍꯥꯟꯕ ꯊꯝꯖꯅꯤꯡꯕꯁꯦ ꯑꯩꯈꯣꯏꯒꯤ ꯒ꯭ꯂꯣꯕꯦꯜ ꯄꯣꯂꯤꯁꯤ ꯑꯃ ꯎꯗꯕ ꯌꯥꯔꯣꯏ꯫ ꯐꯥꯔꯁꯇ ꯒ꯭ꯂꯣꯕꯦꯜ ꯄꯣꯂꯤꯁꯤꯗꯒꯤ ꯅꯦꯁꯅꯦꯜ ꯂꯦꯚꯦꯜꯗ, ꯅꯦꯁꯅꯦꯜ ꯂꯦꯚꯦꯜꯗꯒꯤ ꯑꯃꯨꯛ ꯗꯥꯎꯟ ꯇꯨ ꯑꯥꯔꯊ ꯑꯩꯈꯣꯏ ꯀꯨꯝꯊꯔꯀꯥꯟꯗ ꯑꯩꯈꯣꯏ ꯂꯣꯀꯦꯜ ꯀꯣꯟꯇꯦꯛꯁꯁꯤ ꯌꯦꯡꯅꯕ ꯑꯩ ꯈꯟꯖꯒꯦ꯫ ꯌꯥꯝꯅꯗꯤ ꯀꯤꯅꯤꯡꯉꯥꯏ ꯑꯣꯏꯕ ꯑꯩ ꯄꯤꯛꯆꯔꯅꯤ ꯑꯩꯅ ꯄꯤꯖꯔꯤꯕ ꯄꯤꯛꯆꯔꯁꯤ꯫ ꯍꯟꯗꯛꯀꯤ 2024 ꯐꯥꯎꯕꯒꯤ ꯗꯤꯁꯦꯝꯕꯔ ꯐꯥꯎꯗ ꯂꯩꯈꯤꯕ ꯒ꯭ꯂꯣꯕꯀꯤ ꯑꯣꯏꯕ ꯏꯃꯦꯖ ꯑꯃꯅꯤ, ꯅꯥꯁꯥꯅ ꯄꯨꯊꯣꯔꯛꯄꯅꯤ꯫ ꯇꯦꯝꯄꯔꯦꯆꯔ ꯈ꯭ꯋꯥꯏꯗꯒꯤ ꯍꯥꯏꯒꯠꯂꯛꯄ ꯖꯒꯥ ꯔꯦꯗ ꯖꯣꯟꯁꯤꯅ ꯑꯣꯜꯃꯣꯁ ꯅꯣꯔꯗꯔꯟ ꯄꯣꯔꯁꯟ ꯂꯣꯏꯅ ꯀꯚꯔ ꯇꯧꯁꯟꯈ꯭ꯔꯦ꯫ ꯏꯟꯗꯤꯌꯥꯒꯤ ꯂꯩꯔꯤꯕ ꯄꯣꯔꯁꯟꯁꯤꯒꯤ ꯃꯇꯣꯟ ꯏꯁꯇꯔꯟ ꯖꯣꯟꯗ ꯅꯣꯔꯗꯔꯟ ꯁ꯭ꯇꯦꯠ ꯕꯔꯃꯥꯒꯤ ꯁ꯭ꯋꯥꯏꯗ ꯑꯩꯈꯣꯏ ꯉꯥꯡꯉꯛꯏꯁꯤ ꯑꯩꯈꯣꯏ ꯃꯅꯤꯄꯨꯔ ꯌꯥꯎꯔꯕꯅꯤ꯫ ꯑꯩꯈꯣꯏ ꯑꯦꯟꯊ꯭ꯔꯣꯄꯣꯖꯦꯅꯤꯛ, ꯑꯩꯈꯣꯏ ꯃꯤꯑꯣꯏꯕ ꯑꯩꯈꯣꯏꯅ ꯇꯧꯔꯤꯕ ꯑꯦꯛꯇꯤꯚꯤꯇꯤꯁꯁꯦ ꯃꯁꯤ ꯍꯦꯟꯃꯟꯕꯗꯒꯤ ꯁ꯭ꯄꯤꯗ ꯑꯞ ꯑꯣꯏꯔꯦ ꯍꯥꯏꯕꯅꯤ꯫ ꯏꯝꯐꯥꯜ ꯁꯣꯍꯣꯔꯕꯨ ꯂꯨ ꯅꯥꯟꯅ ꯊꯝꯅꯕꯒꯤ ꯄꯥꯟꯗꯝꯗ ꯇ꯭ꯔꯥꯐꯤꯛ ꯀꯟꯇ꯭ꯔꯣꯜ ꯄꯨꯂꯤꯁ ꯋꯤꯡ ꯑꯃꯗꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯈꯨꯠꯁꯝꯅꯗꯨꯅ ꯉꯁꯤ ꯑꯌꯨꯛ ꯏꯝꯐꯥꯜꯒꯤ ꯋꯥꯍꯦꯡꯕꯝ ꯂꯩꯀꯥꯏ ꯄꯥꯔꯀꯤꯡ, ꯅꯥꯒꯥꯃꯄꯥꯜ, ꯈꯨꯌꯥꯊꯣꯡ, ꯈ꯭ꯋꯥꯏꯔꯝꯕꯟ ꯏꯃꯥ ꯀꯩꯊꯦꯜꯅꯆꯤꯡꯕ ꯃꯐꯝꯁꯤꯡꯗ ꯂꯝꯇꯨ ꯁꯦꯡꯗꯣꯛꯄꯒꯤ ꯗ꯭ꯔꯥꯏꯚ ꯆꯠꯊꯈ꯭ꯔꯦ꯫ ꯂꯩꯕꯥꯛ ꯁꯤꯟꯕ ꯊꯨꯡꯕꯗ ꯉꯔꯥꯡꯗꯒꯤ ꯍꯧꯔꯒ ꯃꯥꯔꯆ 31 ꯐꯥꯎꯕ ꯆꯠꯊꯔꯤꯕ ꯁ꯭ꯄꯤꯁꯤꯌꯦꯜ NCD screening ꯀꯦꯝꯄꯦꯟꯒꯤ ꯁꯔꯨꯛ ꯑꯃ ꯑꯣꯏꯅ NP-NCD ꯁꯦꯜ ꯆꯥꯟꯗꯦꯜꯅꯁꯨ ꯖꯤꯂꯥ ꯊꯥꯛꯀꯤ ꯀꯦꯝꯄꯦꯟ ꯉꯔꯥꯡꯗꯒꯤ ꯆꯥꯟꯗꯦꯜ ꯗꯤꯁꯇ꯭ꯔꯤꯛ ꯍꯣꯁꯄꯤꯇꯥꯜꯗ ꯍꯧꯈ꯭ꯔꯦ꯫ ꯊꯧꯔꯝꯗꯨꯗ ꯋꯥ ꯉꯥꯡꯕꯗ district nodal officer doctor L ꯗꯦꯕꯦꯟ ꯁꯤꯡꯅ ꯍꯥꯏ, ꯀꯦꯝꯄꯦꯟ ꯑꯁꯤꯅ ꯆꯍꯤ 30 ꯑꯃꯗꯤ ꯃꯁꯤꯒꯤ ꯃꯊꯛꯀꯤ ꯃꯤꯑꯣꯏ ꯈꯨꯗꯤꯡꯃꯛꯇ ꯗꯥꯏꯕꯦꯇꯤꯁ, ꯍꯥꯏꯄꯔꯇꯦꯟꯁꯟ ꯑꯃꯗꯤ ꯀꯦꯟꯁꯔ ꯃꯈꯜ ꯑꯍꯨꯝ, ꯑꯣꯔꯦꯜ, ꯕ꯭ꯔꯦꯁ ꯑꯃꯁꯨꯡ ꯁꯔꯚꯤꯀꯦꯜ ꯌꯥꯎꯅ NCDꯁꯤꯡ ꯅꯥꯗꯅꯕ ꯁ꯭ꯀ꯭ꯔꯤꯅꯤꯡ ꯇꯧꯅꯕꯒꯤ ꯄꯥꯟꯗꯝ ꯊꯝꯂꯤ꯫ ꯔꯥꯖ꯭ꯌꯒꯤ ꯁ꯭ꯀꯨꯜ ꯑꯦꯗꯨꯀꯦꯁꯟ ꯕꯤꯚꯥꯒꯅ ꯁꯤꯟꯗꯨꯅ ꯀ꯭ꯂꯥꯁ 3, 5 ꯑꯃꯁꯨꯡ 8ꯀꯤ 2024-25ꯒꯤ ꯁ꯭ꯇꯦꯠ ꯀꯝꯄꯤꯇꯤꯇꯤꯚ ꯁ꯭ꯀꯣꯂꯔꯁꯤꯞ ꯑꯦꯛꯖꯥꯃꯤꯅꯦꯁꯟ ꯍꯌꯦꯡ ꯑꯌꯨꯛ ꯄꯨꯡ 11ꯗꯒꯤ ꯅꯨꯡꯊꯤꯜ ꯄꯨꯡ 1 ꯐꯥꯎꯕ ꯄꯥꯡꯊꯣꯛꯂꯒꯅꯤ ꯍꯥꯏꯅ ꯕꯤꯚꯥꯒ ꯑꯁꯤꯒꯤ ꯕꯤꯒ꯭ꯌꯥꯟ ꯃꯟꯗꯤꯔ ꯑꯣꯐꯤꯁꯔꯅ ꯊꯣꯛꯄ ꯆꯦꯔꯣꯜ ꯑꯃꯅ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 119ꯁꯨꯕ ꯏꯄꯤꯁꯣꯗ ꯍꯌꯦꯡ ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯗ ꯁꯟꯗꯣꯛꯀꯅꯤ꯫ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯣꯏꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯂꯥꯛꯂꯤꯕ ꯅꯤꯡꯊꯧꯀꯥꯕ ꯅꯨꯃꯤꯠꯇ ꯕꯤꯍꯥꯔꯒꯤ ꯕꯒꯜꯄꯨꯔꯗꯒꯤ ꯄ꯭ꯔꯙꯥꯟ ꯃꯟꯇ꯭ꯔꯤ ꯀꯤꯁꯥꯟ ꯁꯟꯃꯥꯟ ꯅꯤꯙꯤ, PM Kisan ꯁ꯭ꯀꯤꯝꯒꯤ 19ꯁꯨꯕ ꯏꯟꯁꯇꯣꯜꯃꯦꯟꯠ ꯌꯦꯟꯊꯣꯛꯀꯅꯤ꯫ ꯁ꯭ꯀꯤꯝ ꯑꯁꯤꯒꯤ ꯃꯈꯥꯗ ꯃꯁꯥꯒꯤ ꯂꯝ ꯂꯩꯖꯕ ꯂꯧꯃꯤꯁꯤꯡꯗ ꯏꯟꯁꯇꯣꯜꯃꯦꯟꯠ ꯑꯍꯨꯝꯂꯛꯇ ꯆꯍꯤꯒꯤ ꯑꯣꯏꯅ ꯂꯨꯄꯥ 6,000 6,000 ꯐꯪꯍꯜꯂꯤ꯫ ꯀꯦꯟꯗ꯭ꯔꯒꯤ ꯂꯧꯎ ꯁꯤꯡꯎ ꯃꯟꯇ꯭ꯔꯤ ꯁꯤꯕꯔꯥꯖ ꯁꯤꯡ ꯆꯧꯍꯥꯟꯅ ꯍꯥꯏ, ꯂꯩꯕꯥꯛ ꯁꯤꯟꯕ ꯊꯨꯡꯕꯗꯒꯤ ꯂꯧꯃꯤ ꯀꯣꯇꯤ 9 ꯂꯥꯈ 80 ꯍꯦꯟꯕꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯄꯨꯟꯅ ꯂꯨꯄꯥ ꯀꯣꯇꯤ 22,000 ꯍꯦꯟꯕꯒꯤ ꯁꯦꯟꯐꯝ ꯐꯪꯍꯟꯒꯅꯤ꯫ ꯁ꯭ꯔꯤ ꯆꯧꯍꯥꯟꯅ ꯍꯥꯏ, ꯂꯧꯃꯤꯁꯤꯡꯒꯤ ꯌꯥꯏꯐ ꯊꯧꯔꯥꯡꯒꯤ ꯊꯕꯛ ꯄꯥꯏꯈꯠꯄ ꯍꯥꯏꯕꯁꯤ ꯃꯣꯗꯤ ꯁꯔꯀꯥꯔꯒꯤ ꯃꯥꯡꯖꯤꯜ ꯊꯥꯕ ꯃꯤꯠꯌꯦꯡꯅꯤ꯫ ꯃꯍꯥꯛꯅ ꯍꯥꯏ, PM Kisan ꯁ꯭ꯀꯤꯝꯒꯤ ꯃꯈꯥꯗ ꯂꯩꯕꯥꯛ ꯑꯁꯤꯒꯤ ꯂꯧꯃꯤ ꯏꯃꯨꯡ ꯀꯣꯇꯤ 11 ꯍꯦꯟꯕꯗ ꯍꯧꯖꯤꯛ ꯐꯥꯎꯕꯗ ꯄꯨꯟꯅ ꯂꯨꯄꯥ ꯀꯣꯇꯤ 3,46,000 ꯍꯦꯟꯅ ꯌꯦꯟꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯍꯨꯝꯅꯤꯒꯤ ꯃꯙ꯭ꯌ ꯄ꯭ꯔꯗꯦꯁ, ꯕꯤꯍꯥꯔ ꯑꯃꯁꯨꯡ ꯑꯁꯥꯝ ꯈꯣꯡꯆꯠ ꯍꯌꯦꯡꯗꯒꯤ ꯍꯧꯔꯒꯅꯤ꯫ ꯁ꯭ꯔꯤ ꯃꯣꯗꯤꯅ ꯍꯌꯦꯡ ꯃꯙ꯭ꯌ ꯄ꯭ꯔꯗꯦꯁꯀꯤ ꯁꯇꯔꯄꯨꯔ ꯖꯤꯂꯥꯗ ꯕꯥꯒꯦꯁꯣꯔ ꯙꯥꯝ ꯃꯦꯗꯤꯀꯦꯜ ꯑꯦꯟ ꯁꯥꯏꯟꯁ ꯔꯤꯁꯔꯆ ꯏꯟꯁꯇꯤꯇ꯭ꯌꯨꯠꯀꯤ ꯖꯇ꯭ꯔꯥ ꯍꯨꯟꯒꯅꯤ꯫ ꯀꯦꯟꯁꯔ ꯍꯣꯁꯄꯤꯇꯥꯜ ꯑꯁꯤꯅ ꯈꯨꯗꯣꯡꯆꯥꯕ ꯅꯤꯡꯊꯤꯅ ꯐꯪꯗ꯭ꯔꯕ ꯃꯤꯑꯣꯏꯁꯤꯡꯗ ꯀꯦꯟꯁꯔ ꯂꯥꯏꯅꯥ ꯂꯦꯝꯅ ꯂꯥꯌꯦꯡꯒꯅꯤ ꯑꯃꯁꯨꯡ ꯃꯁꯤꯗ ꯁ꯭ꯇꯦꯠ ꯑꯣꯐ the art ꯃꯦꯁꯤꯟꯁꯤꯡ ꯑꯃꯗꯤ ꯁ꯭ꯄꯦꯁꯤꯌꯦꯂꯤꯁ ꯗꯣꯛꯇꯔꯁꯤꯡꯒꯤ ꯈꯨꯗꯣꯡꯆꯥꯕꯁꯨ ꯐꯪꯍꯟꯒꯅꯤ꯫ ꯃꯍꯥꯛꯅ ꯚꯣꯄꯥꯜꯗ ꯅꯨꯃꯤꯠ ꯅꯤꯅꯤ ꯆꯠꯊꯒꯗꯕ ꯒ꯭ꯂꯣꯕꯦꯜ ꯏꯟꯚꯦꯁꯇꯔꯁ ꯁꯃꯤꯠ 2025ꯁꯨ ꯍꯧꯗꯣꯛꯀꯅꯤ꯫ ꯅꯤꯡꯊꯧꯀꯥꯕ ꯅꯨꯃꯤꯠꯇ ꯄ꯭ꯔꯙꯥꯟ ꯃꯟꯇ꯭ꯔꯤꯅ ꯕꯤꯍꯥꯔꯒꯤ ꯚꯒꯜꯄꯨꯔꯗ ꯆꯠꯀꯅꯤ꯫ ꯁ꯭ꯔꯤ ꯃꯣꯗꯤꯅ ꯃꯊꯪꯒꯤ ꯅꯨꯃꯤꯠꯇ ꯒꯧꯍꯥꯇꯤꯗ ꯄꯥꯡꯊꯣꯛꯄ ꯖꯨꯃꯣꯏꯔ ꯕꯤꯅꯥꯟꯗꯤꯅꯤ ꯃꯦꯒꯥ ꯖꯨꯃꯣꯏꯔ 2025ꯗ ꯁꯔꯨꯛ ꯌꯥꯒꯅꯤ꯫ ꯍꯧꯖꯤꯛ ꯁꯥꯟꯅꯕꯒꯤ ꯄꯥꯎ ꯈꯥꯏꯗꯦꯝ ꯒꯤꯠꯆꯟꯗ꯭ꯔꯗꯒꯤ꯫ ꯃꯔꯤꯁꯨꯕ MNCA under 14 tournament 2024-25ꯒꯤ ꯉꯁꯤ ꯁꯥꯟꯅꯈꯤꯕ ꯀ꯭ꯋꯥꯔꯇꯔ ꯐꯥꯏꯅꯦꯜ ꯃꯦꯆꯇ RCA ꯂꯤꯂꯣꯡꯅ NCA ꯅꯝꯕꯣꯜꯕꯨ ꯋꯤꯀꯦꯠ 10ꯗ ꯊꯣꯏꯈ꯭ꯔꯦ꯫ ꯑꯇꯣꯞꯄ ꯀ꯭ꯋꯥꯔꯇꯔ ꯐꯥꯏꯅꯦꯜ ꯃꯦꯆ ꯑꯃꯗꯅ KSDO ꯀ꯭ꯌꯥꯝꯒꯩꯅ AMCA ꯊꯧꯕꯥꯜꯕꯨ ꯋꯤꯀꯦꯠ 7ꯇ ꯊꯣꯏꯈꯤ꯫ 12ꯁꯨꯕ T20 Manipur veteran cricket tournament 2025ꯒꯤ ꯉꯁꯤ ꯁꯥꯟꯅꯈꯤꯕ ꯃꯦꯆꯇ KCC ꯀꯣꯡꯕꯅ YUCC ꯀ꯭ꯋꯥꯀꯩꯊꯦꯜꯕꯨ ꯔꯟ 129ꯗ ꯊꯣꯏꯈ꯭ꯔꯦ꯫ ꯑꯇꯣꯞꯄ ꯃꯦꯆ ꯑꯃꯗꯅ UCC ꯎꯔꯤꯄꯣꯛꯅ BSCB ꯕ꯭ꯔꯍꯃꯄꯨꯔꯕꯨ ꯔꯟ 202ꯗ ꯊꯣꯏꯈꯤ꯫ ꯃꯔꯤꯁꯨꯕ MNCA Senior Women's One Day Trophy 2024-25ꯒꯤ ꯉꯁꯤ ꯁꯥꯟꯅꯈꯤꯕ ꯃꯦꯆꯇ PTCC ꯄꯥꯠꯁꯣꯏꯅ AKSDO ꯈꯥꯡꯉꯕꯣꯛꯄꯨ ꯔꯟ 52ꯗ ꯊꯣꯏꯈꯤ꯫ ꯃꯥꯄꯟꯁꯨꯕ MNCA W ꯄ꯭ꯔꯍ꯭ꯂꯥꯗ and W ꯔꯃꯥꯅꯟꯗ elite ꯇꯨꯔꯅꯥꯃꯦꯟꯠꯀꯤ ꯉꯁꯤ ꯁꯥꯟꯅꯈꯤꯕ ꯃꯦꯆꯇ PTRC ꯄꯥꯠꯁꯣꯏ ꯄꯥꯔꯠ 4 ꯑꯃꯗꯤ ꯃꯣꯗꯦꯜ ꯁꯤꯡꯖꯃꯩ ꯆꯤꯉꯥꯃꯈꯥ ꯇꯥꯏ ꯇꯥꯈ꯭ꯔꯦ꯫ ꯑꯇꯣꯞꯄ ꯃꯦꯆ ꯑꯃꯗꯅ ꯆꯦꯝ ꯀ꯭ꯔꯤꯀꯦꯠ ꯀ꯭ꯂꯕ ꯈꯥꯒꯦꯝꯄꯜꯂꯤꯅ ꯀ꯭ꯔꯥꯎ ꯈꯝꯅꯥꯝ ꯕꯖꯥꯔꯕꯨ ꯋꯤꯀꯦꯠ 2ꯗ ꯊꯣꯏꯈꯤ꯫ ꯑꯅꯤꯁꯨꯕ ꯄ꯭ꯔꯤꯃꯤꯌꯔ ꯂꯤꯒ 2025-26 ꯃꯥꯔꯆ 14ꯗꯒꯤ ꯍꯧꯔꯒꯅꯤ꯫ ꯂꯤꯒ ꯑꯁꯤꯒꯤꯗꯃꯛ ꯑꯦꯟꯇ꯭ꯔꯤ ꯐꯤ ꯄꯤꯁꯤꯟꯕꯒꯤ ꯑꯔꯣꯏꯕ ꯃꯇꯝ ꯊꯥ ꯑꯁꯤꯒꯤ 25 ꯐꯥꯎꯕꯅꯤ꯫ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯕꯤꯁꯅꯨꯄꯨꯔꯒꯤ ꯃꯤꯠꯌꯦꯡ ꯃꯈꯥꯗ ꯏꯁꯣꯛ ꯐꯨꯠꯕꯣꯜ ꯀ꯭ꯂꯕꯅ ꯁꯤꯟꯕ ꯑꯅꯤꯁꯨꯕ H ꯄꯥꯟꯊꯣꯏꯕꯤ ꯗꯦꯕꯤ H ꯇꯣꯝꯕ ꯁꯤꯡ Memorial Under 13 Boys Football League ꯉꯁꯤ ꯏꯁꯣꯛ ꯄ꯭ꯂꯦꯒ꯭ꯔꯥꯎꯟꯗ ꯁꯥꯟꯅꯈꯤꯕ ꯃꯦꯆꯇ TYDAꯅ ꯌꯨꯅꯥꯏꯇꯦꯗ ꯀ꯭ꯂꯕ ꯕꯤꯁꯅꯨꯄꯨꯔꯕꯨ ꯄꯥꯟꯖꯜ 3-1ꯗ ꯊꯣꯏꯈꯤ꯫ ꯑꯇꯣꯞꯄ ꯃꯦꯆ ꯑꯃꯗꯅ ꯏꯁꯣꯛ FCꯅ ꯔꯤꯒꯨꯂꯔ ꯐꯨꯠꯕꯣꯜ ꯀꯣꯆꯤꯡ ꯁꯦꯟꯇꯔꯕꯨ ꯄꯥꯟꯖꯜ 3-0ꯗ ꯊꯣꯏꯈꯤ꯫ ꯋꯥꯁꯤꯡꯇꯟ꯫ ꯊꯥꯒꯠꯆꯔꯤ ꯒꯤꯠꯆꯟꯗ꯭ꯔ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯆꯨꯔꯆꯥꯟꯗꯄꯨꯔ ꯖꯤꯂꯥꯗ ꯉꯁꯤ ꯈꯨꯠꯁꯨ ꯈꯨꯠꯂꯥꯏ ꯀꯌꯥꯃꯔꯨꯝ ꯁꯔꯀꯥꯔꯗ ꯁꯔꯦꯟꯗꯔ ꯇꯧꯔꯛꯈ꯭ꯔꯦ꯫ ꯔꯥꯖ꯭ꯌꯄꯥꯜ ꯑꯖꯣꯏ ꯀꯨꯃꯥꯔ ꯚꯜꯂꯥꯅ ꯉꯁꯤ ꯀꯥꯡꯄꯣꯛꯄꯤ ꯑꯃꯁꯨꯡ ꯁꯦꯅꯥꯄꯇꯤ ꯖꯤꯂꯥꯗ IT centre ꯁꯪꯒꯥꯈ꯭ꯔꯦ꯫ Media as Force Multiplier for Climate Action ꯍꯥꯏꯕꯁꯤꯗ ꯅꯣꯡꯃꯒꯤ ꯑꯣꯏꯕ ꯃꯦꯗꯤꯌꯥ ꯋꯥꯔꯛꯁꯣꯞ ꯑꯃ ꯉꯁꯤ ꯏꯝꯐꯥꯜꯒꯤ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 119ꯁꯨꯕ ꯏꯄꯤꯁꯣꯗ ꯍꯌꯦꯡ ꯑꯌꯨꯛ ꯄꯨꯡ 11ꯗ ꯁꯟꯗꯣꯛꯀꯅꯤ ꯑꯃꯁꯨꯡ ꯄ꯭ꯔꯙꯥꯟ ꯃꯟꯇ꯭ꯔꯤꯅ ꯂꯥꯛꯂꯤꯕ ꯅꯤꯡꯊꯧꯀꯥꯕ ꯅꯨꯃꯤꯠꯇ ꯕꯤꯍꯥꯔꯒꯤ ꯕꯒꯜꯄꯨꯔꯗꯒꯤ PM ꯀꯤꯁꯥꯟ ꯁ꯭ꯀꯤꯝꯒꯤ 19ꯁꯨꯕ ꯏꯟꯁꯇꯣꯜꯃꯦꯟꯠ ꯌꯦꯟꯊꯣꯛꯀꯅꯤ꯫ ꯄꯥꯎ ꯂꯣꯏꯖꯔꯦ꯫